ꯉꯁꯤꯒꯤ BJP ꯃꯁꯦꯟꯒꯤ ꯃꯔꯛꯇ ꯍꯧꯖꯤꯛ ꯑꯣꯏꯔꯤꯕ ꯐꯤꯕꯝꯗꯤ ꯂꯣꯛ ꯑꯃꯗ ꯀꯩꯖꯥꯎ ꯃꯔꯤ ꯃꯉꯥ ꯄꯨꯜꯂꯒ ꯂꯩꯕꯒꯨꯝꯕꯅꯦꯕ꯫ ꯃꯅꯤꯄꯨꯔꯒꯤ ꯆꯤꯐ ꯃꯤꯅꯤꯁꯇꯔ ꯑꯣꯏꯕꯤꯔꯝꯕ ꯁ꯭ꯔꯤ ꯕꯤꯔꯦꯟ, ꯍꯧꯖꯤꯛ ꯀꯤꯌꯔ ꯇꯦꯀꯔ ꯆꯤꯐ ꯃꯤꯅꯤꯁꯇꯔ ꯑꯣꯏꯔꯤꯕ, ꯃꯥꯅ ꯉꯔꯥꯡ ꯔꯤꯖꯥꯏꯟ ꯇꯧꯔꯤꯕꯁꯦ ꯌꯥꯝ ꯁꯥꯊꯤꯅ ꯊꯦꯡꯉꯕ, ꯂꯩꯕꯥꯛꯁꯤꯗ ꯀꯥꯡꯈꯣꯡ ꯄꯨꯔꯥ ꯆꯥꯏꯔꯕ, ꯇꯥꯁꯟꯕꯗ ꯋꯥꯔꯕ, ꯂꯣꯏꯁꯟ ꯈꯝꯖꯤꯟꯕꯗ ꯋꯥꯔꯒꯗꯧꯕ, ꯍꯦꯟꯅ ꯍꯦꯟꯅ ꯈꯨꯗꯣꯡ ꯊꯤꯅꯤꯡꯉꯥꯏ ꯑꯣꯏꯕ ꯐꯤꯕꯝ ꯑꯃꯗ ꯃꯍꯥꯛ ꯇꯉꯥꯏ ꯐꯗꯅ ꯔꯤꯖꯥꯏꯟ ꯇꯧꯕꯅꯤ꯫ ꯑꯩꯈꯣꯏꯅ ꯌꯥꯝ ꯊꯥꯖꯔꯝꯕ ꯑꯦꯁꯦꯝꯕ꯭ꯂꯤ ꯐꯝꯃꯀꯥꯟꯗ ꯃꯈꯜ ꯀꯌꯥꯒꯤ ꯋꯥꯔꯦꯞ ꯀꯌꯥ, ꯃꯤꯌꯥꯝꯅ ꯊꯦꯡꯅꯔꯤꯕ ꯈꯨꯗꯣꯡꯊꯤꯕ ꯐꯤꯕꯝ ꯀꯌꯥꯁꯤꯡꯁꯤ ꯀꯣꯛꯍꯟꯅꯕ ꯑꯃꯗꯤ ꯃꯅꯤꯄꯨꯔꯗ ꯑꯗꯨꯒꯨꯝꯕ ꯊꯥ 20ꯒꯤ ꯃꯊꯛꯇ ꯑꯣꯏꯔꯛꯏꯕ ꯂꯥꯟꯐꯝ ꯐꯤꯕꯝ ꯀꯌꯥꯁꯤꯒꯤ ꯃꯅꯨꯡꯗ ꯃꯅꯤꯄꯨꯔꯒꯤ ꯁꯥꯊꯤꯔꯕ ꯐꯤꯕꯝ ꯀꯌꯥꯁꯤꯡꯁꯤ ꯀꯣꯛꯍꯟꯅꯕꯒꯤꯗꯃꯛꯇ ꯑꯦꯁꯦꯝꯕ꯭ꯂꯤꯅ ꯁꯦꯟꯇꯔꯗ ꯑꯀꯟꯕ ꯄ꯭ꯔꯦꯁꯔ ꯄꯤꯐꯝ ꯊꯣꯛꯏ꯫ ꯂꯣꯏꯅꯅ ꯁꯦꯟꯇꯔꯅꯁꯨ ꯍꯧꯖꯤꯛ ꯐꯝꯃꯤꯕ ꯄꯥꯔꯂꯤꯌꯥꯃꯦꯟꯠꯇ ꯃꯈꯜ ꯀꯌꯥꯒꯤ ꯑꯗꯨꯒꯨꯝꯕ ꯋꯥꯔꯦꯞ ꯀꯌꯥ ꯂꯧꯗꯨꯅ ꯁ꯭ꯇꯦꯠꯁꯤꯒꯤ ꯏꯀꯣꯅꯣꯃꯤꯛ ꯄꯦꯀꯦꯖꯅꯆꯤꯡꯕ ꯀꯌꯥ ꯄꯤꯕ ꯇꯧꯒꯗꯧꯕ ꯄꯨꯝꯅꯃꯛꯇꯨ ꯍꯧꯖꯤꯛ ꯀꯔꯤꯝꯇ ꯇꯧꯗꯦ꯫ ꯁꯤꯒꯨꯝꯕ ꯇꯥꯟꯖꯥꯁꯦ ꯃꯁꯤꯗ ꯃꯔꯨꯑꯣꯏꯅ ꯑꯩꯈꯣꯏꯒꯤ ꯆꯤꯐ ꯃꯤꯅꯤꯁꯇꯔꯁꯦ ꯊꯥ 6 ꯃꯥꯕꯨ ꯏꯟꯑꯦꯅꯤꯃꯦꯇꯦꯗ ꯁꯁꯄꯦꯟꯁꯟ ꯊꯝꯃꯤꯉꯩ ꯄꯦꯔꯦꯗꯁꯤꯒꯤ ꯃꯅꯨꯡꯗ ꯁꯦꯟꯇꯔꯅ ꯅꯠꯇ꯭ꯔꯒ BJP ꯂꯩꯉꯥꯛꯅ, BJP ꯀꯥꯡꯕꯨꯅ ꯑꯃꯨꯛ ꯍꯟꯅ ꯊꯥ 6 ꯂꯩꯔꯀꯥꯟꯗ ꯃꯥꯕꯨ ꯑꯃꯨꯛ ꯆꯤꯐ ꯃꯤꯅꯤꯁꯇꯔꯗ ꯍꯟꯖꯤꯜꯂꯛꯄ ꯍꯥꯏꯕꯁꯦ, ꯃꯁꯤꯒꯤ ꯀꯔꯤꯒꯨꯝꯕ ꯊꯧꯔꯥꯡ ꯇꯧꯔꯝꯕ ꯇꯥꯔꯒꯗꯤ ꯃꯗꯨ ꯌꯥꯝ ꯂꯥꯏꯕꯛ ꯊꯤꯕ ꯑꯃꯅꯤ꯫ ꯑꯃꯨꯛꯀ ꯍꯦꯟꯅ ꯈꯨꯗꯣꯡ ꯊꯤꯒꯅꯤ, ꯍꯦꯟꯅ ꯍꯦꯟꯅ ꯈꯨꯗꯣꯡ ꯊꯤꯅꯤꯡꯉꯥꯏ ꯑꯣꯏ꯫ ꯑꯗꯨꯒ ꯂꯩꯔꯤꯕ ꯐꯤꯕꯝ ꯑꯁꯦ ꯃꯁꯤꯗ ꯉꯁꯤꯗꯤ ꯔꯨꯂꯤꯡ ꯄꯥꯔꯇꯤꯁꯤꯒꯤ ꯃꯅꯨꯡꯗ ꯃꯆꯦꯠ ꯑꯍꯨꯝ ꯊꯣꯛꯅ ꯀꯥꯏꯕ ꯇꯥꯟꯖꯥ ꯑꯃꯅꯤ꯫ ꯑꯍꯨꯝꯗ ꯅꯠꯇ꯭ꯔ ꯃꯔꯤ ꯃꯉꯥ ꯑꯣꯏꯔꯝꯕ ꯌꯥꯏ꯫ ꯑꯍꯥꯟꯕꯗ ꯀꯨꯀꯤ MLA 10 ꯀꯥꯏꯈ꯭ꯔꯦ, ꯕꯤꯔꯦꯟꯕꯨ ꯁꯧꯒꯠꯄ ꯄꯥꯝꯗ꯭ꯔꯦ ꯍꯥꯏꯈ꯭ꯔꯦ꯫ ꯑꯗꯨꯗ ꯅꯠꯇꯅ ꯇꯣꯉꯥꯟꯕ ꯑꯦꯗꯃꯤꯅꯤꯁꯇ꯭ꯔꯦꯁꯟꯒꯤ ꯗꯤꯃꯥꯟ ꯐꯥꯎ ꯇꯧꯔꯦ BJPꯒꯤ ꯃꯅꯨꯡꯗꯒꯤ꯫ ꯑꯃꯨꯛꯀ ꯉꯁꯤꯗꯤ ꯕꯤꯔꯦꯟꯕꯨ ꯁꯤꯟꯗꯣꯛꯄ ꯄꯥꯝꯕ, ꯃꯥꯕꯨ ꯆꯤꯐ ꯃꯤꯅꯤꯁꯇꯔ ꯑꯣꯏꯍꯟꯅꯤꯡꯗꯕ ꯀꯥꯡꯕꯨꯒꯤ ꯃꯁꯤꯡ ꯑꯁꯦ ꯑꯗꯨꯛꯀꯤ ꯃꯇꯤꯛ ꯍꯥꯏꯅꯤꯡꯉꯥꯏ ꯂꯩꯇꯅ ꯕꯤꯔꯦꯟꯒꯤ ꯃꯥꯌꯣꯛꯇ ꯂꯩꯕꯁꯦ ꯃꯁꯤꯡ ꯑꯉꯛꯄ ꯐꯪꯅ ꯌꯥꯝꯃꯦ꯫ ꯑꯗꯨꯕꯨ ꯁꯤꯅ ꯃꯔꯝ ꯑꯣꯏꯔꯀꯥꯟꯗ ꯃꯥ ꯑꯩꯈꯣꯏꯒꯤ ꯍꯥꯎꯁꯇ ꯃꯥꯒꯤ ꯃꯥꯌꯣꯛꯇ ꯅꯣ ꯀꯟꯐꯤꯗꯦꯟꯁ ꯃꯣꯁꯟ ꯊꯥꯡꯒꯠꯂꯛꯄꯅꯆꯤꯡꯕ ꯂꯥꯛꯄ ꯌꯥꯏ꯫ ꯑꯗꯨ ꯑꯣꯏꯕ ꯇꯥꯔꯒꯗꯤ ꯃꯥ ꯁꯣꯏꯗꯅ ꯃꯥꯏꯊꯤꯔꯅꯤ ꯍꯥꯏꯕꯁꯤ ꯈꯪꯅ ꯈꯪꯅ ꯔꯤꯖꯥꯏꯟ ꯇꯧꯕꯅꯤ꯫ ꯍꯥꯏꯕ ꯑꯔꯊꯗꯤ ꯔꯨꯂꯤꯡ ꯃꯅꯨꯡꯗ ꯒ꯭ꯔꯨꯞ ꯀꯌꯥ ꯂꯩꯔꯦ꯫ ꯁꯤ ꯑꯃꯨꯛꯀ ꯁꯦꯟꯇꯔꯅ ꯃꯥꯕꯨ ꯍꯟꯖꯤꯜꯍꯜꯂꯛꯄ, ꯃꯥꯒꯤ ꯃꯥꯌꯣꯛꯇ ꯂꯩꯕ ꯀꯥꯡꯕꯨꯁꯤꯡꯅ ꯍꯧꯔꯤꯕ ꯂꯥꯟꯁꯦ ꯑꯃꯨꯛ ꯂꯦꯞꯄꯒꯤ ꯋꯥ ꯂꯩꯔꯣꯏ꯫ ꯑꯗꯨꯒ ꯂꯣꯏꯅꯅ ꯃꯍꯥꯛꯀꯤ ꯃꯍꯨꯠꯇ BJP ꯃꯅꯨꯡꯗꯒꯤ ꯑꯇꯣꯞꯄ ꯂꯤꯗꯔ ꯑꯃ ꯁꯤꯜꯂꯀꯥꯟꯗ ꯆꯤꯐ ꯃꯤꯅꯤꯁꯇꯔ ꯍꯥꯞꯆꯤꯜꯂꯛꯄ ꯍꯥꯏꯕꯁꯦ ꯍꯧꯖꯤꯛ ꯕꯤꯔꯦꯟꯒꯤ ꯃꯥꯏꯀꯩꯗꯒꯤꯁꯨ ꯑꯀꯟꯕ ꯄ꯭ꯔꯦꯁꯔ ꯀꯌꯥ ꯑꯃ ꯂꯣꯏꯅꯅ ꯃꯣꯏ ꯃꯁꯦꯟ ꯃꯔꯛꯇ ꯃꯈꯥ ꯇꯥꯅ ꯑꯗꯨꯝ ꯂꯥꯟ ꯁꯣꯛꯅꯔꯤꯗ꯫ ꯁꯤꯅ ꯃꯔꯝ ꯑꯣꯏꯔꯀꯥꯟꯗ ꯑꯩꯈꯣꯏ ꯀꯝꯃꯨꯅꯤꯁ ꯄꯥꯔꯇꯤꯅ ꯍꯥꯏꯔꯤꯕꯗꯤ ꯃꯦꯖꯣꯔꯤꯇꯤ ꯑꯣꯏꯕ ꯅꯠꯇ꯭ꯔꯒ ꯃꯦꯖꯣꯔꯤꯇꯤ ꯑꯣꯏꯗꯕꯒꯤ ꯋꯥ ꯄꯨꯝꯅꯃꯛ ꯇꯣꯛꯑꯀꯥꯟꯗ ꯂꯩꯕꯥꯛꯁꯤꯕꯨ ꯌꯥꯝ ꯁꯥꯊꯤꯅ ꯃꯥꯡꯍꯟ ꯇꯥꯍꯜꯂꯤꯕ, ꯃꯆꯦꯠ ꯃꯆꯦꯠ ꯇꯥꯅ ꯊꯨꯒꯥꯏꯅꯕ ꯁꯤꯜꯂꯤꯕ, ꯑꯗꯨꯒ ꯂꯣꯏꯅꯅ ꯂꯩꯕꯥꯛ ꯑꯁꯤꯗ ꯉꯁꯤ ꯃꯤꯌꯥꯝꯒꯤ ꯄꯨꯟꯁꯤꯗ ꯍꯥꯏꯅꯤꯡꯉꯥꯏ ꯂꯩꯇꯅ ꯑꯋꯥꯕ ꯀꯌꯥ ꯃꯥꯌꯣꯛꯅꯍꯜꯂꯤꯕ ꯑꯗꯨꯒꯨꯝꯕ BJPꯒꯤ ꯂꯩꯉꯥꯛꯁꯤꯡ, ꯃꯁꯤꯗ BJPꯒꯤ ꯁꯔꯀꯥꯔ, BJPꯒꯤ ꯑꯗꯨꯒꯨꯝꯕ MLAꯁꯤꯡ, BJPꯒꯤ ꯃꯟꯇ꯭ꯔꯤꯁꯤꯡ, ꯃꯁꯤꯗ ꯑꯩꯈꯣꯏꯅ ꯊꯥꯖꯕ ꯂꯩꯇ꯭ꯔꯦ꯫ ꯀꯝꯃꯨꯅꯤꯁ ꯄꯥꯔꯇꯤꯅ ꯊꯥꯖꯕ ꯂꯩꯇ꯭ꯔꯦ꯫ ꯃꯤꯌꯥꯝꯅ ꯊꯥꯖꯕ ꯂꯩꯇ꯭ꯔꯦ꯫ ꯃꯔꯝ ꯑꯗꯨꯅ ꯑꯅꯧꯕ ꯐ꯭ꯔꯦꯁ ꯃꯦꯟꯗꯦꯠ ꯑꯃ ꯇꯧꯅꯅꯕꯒꯤ ꯊꯕꯛ ꯑꯁꯦ ꯃꯁꯤ ꯑꯩꯈꯣꯏ ꯀꯝꯃꯨꯅꯤꯁ ꯄꯥꯔꯇꯤꯅ ꯄꯥꯏꯈꯠꯅꯕ ꯑꯩꯈꯣꯏ ꯉꯁꯤꯒꯤ ꯁꯨꯕ ꯄ꯭ꯔꯦꯁ ꯃꯤꯠꯁꯤꯅ ꯑꯩꯈꯣꯏ ꯗꯤꯃꯥꯟ ꯇꯧꯔꯦ꯫ ꯇꯤꯟꯅꯕ ꯌꯥꯔꯣꯏꯗꯕ, ꯄꯨꯟꯕ ꯌꯥꯔꯣꯏꯗꯕ ꯀꯥꯡꯕꯨ, ꯉꯁꯤꯒꯤ BJP ꯃꯁꯦꯟꯒꯤ ꯃꯔꯛꯇ ꯍꯧꯖꯤꯛ ꯑꯣꯏꯔꯤꯕ ꯐꯤꯕꯝꯗꯤ ꯂꯣꯛ ꯑꯃꯗ ꯀꯩꯖꯥꯎ ꯃꯔꯤ ꯃꯉꯥ ꯀꯨꯜꯂꯒ ꯂꯩꯕꯒꯨꯝꯕꯅꯦꯕ꯫ ꯄꯨꯟꯕ ꯌꯥꯔꯣꯏꯗꯕ ꯃꯣꯏ ꯃꯁꯦꯟꯁꯦ꯫ ꯑꯗꯨ ꯁꯤ ꯃꯣꯏ ꯃꯁꯦꯟ ꯈꯠꯅꯔꯤꯉꯩꯗ, ꯉꯁꯤ ꯃꯣꯏ ꯃꯁꯦꯟ ꯈꯠꯅ ꯃꯇꯝꯂꯣ? ꯂꯩꯕꯥꯛ ꯀꯥꯏꯔꯀꯥꯟꯁꯤꯗ ꯃꯣꯏ ꯃꯁꯦꯟ ꯂꯤꯗꯔꯁꯤꯞ ꯃꯨꯟꯅꯕꯒꯤ ꯑꯀꯟꯕ ꯂꯥꯟ, ꯗꯤꯜꯂꯤꯗ ꯊꯣꯝꯖꯤꯟꯅꯕ ꯀꯩꯗꯧꯕ ꯃꯌꯥꯝ ꯑꯃ ꯁꯨꯝ ꯇꯧ ꯂꯩꯕꯁꯤꯕꯨ ꯍꯧꯅꯕ ꯂꯤꯆꯠꯂꯕ? ꯉꯁꯤꯗꯤ ꯂꯩꯕꯥꯛ ꯑꯁꯤ ꯀꯥꯏꯕꯒꯤ ꯌꯥꯝ ꯁꯥꯊꯤꯕ ꯐꯤꯕꯝꯁꯦ ꯃꯁꯤ ꯂꯩꯕꯥꯛ ꯀꯟꯕꯒꯤ ꯋꯥꯐꯝꯁꯤꯗ ꯈ꯭ꯋꯥꯏꯗꯒꯤ ꯃꯔꯨꯑꯣꯏꯕ ꯇꯥꯟꯖꯥ ꯑꯃꯅꯦꯕ꯫ ꯑꯗꯨ ꯃꯤꯌꯥꯝꯗꯁꯨ ꯑꯄꯤꯜ ꯇꯧꯖꯅꯤꯡꯉꯤ, ꯉꯁꯤꯗꯤ ꯏꯂꯦꯛꯁꯟ ꯂꯥꯛꯑꯦ, ꯑꯩꯈꯣꯏꯅ ꯐ꯭ꯔꯦꯁ ꯃꯦꯟꯗꯦꯠ ꯑꯃ ꯇꯧꯔꯣ ꯍꯥꯏꯅ ꯑꯅꯧꯕ ꯚꯣꯠ ꯑꯃ ꯂꯥꯛꯑꯒ ꯍꯥꯟꯅꯒꯤ ꯆꯠꯅꯕꯤ, ꯄꯩꯁꯥ ꯅꯨꯡꯁꯥ, ꯁꯦꯟ ꯊꯨꯝ, ꯍꯥꯕꯤ ꯖꯥꯕꯤ, ꯉꯥꯏꯍꯥꯛꯀꯤ ꯚꯣꯇꯔꯁꯤꯡꯗ ꯄꯦꯜꯍꯜꯂꯀꯥꯟꯗ ꯅꯝꯗꯨꯅ ꯑꯃꯨꯛ ꯁꯛꯇꯤ ꯄꯥꯏꯕꯒꯤ ꯂꯥꯂꯣꯡ ꯃꯈꯜ ꯃꯈꯜ ꯆꯠꯊꯕꯒꯤ ꯆꯠꯅꯕꯤꯁꯤꯗꯤ ꯑꯃꯨꯛ ꯇꯧꯕꯤꯔꯅꯨ꯫ Free and fair election, ꯃꯤꯌꯥꯝꯅ ꯑꯄꯥꯝꯕ ꯃꯤꯍꯨꯠꯇꯣ ꯊꯃꯣꯏ ꯁꯦꯡꯅ ꯊꯧꯅꯥ ꯂꯩꯅ ꯚꯣꯠ ꯄꯤꯕꯒꯤ ꯃꯇꯝꯗꯣ ꯉꯁꯤꯅꯤ꯫ ꯃꯗꯨꯗꯅ ꯂꯩꯄꯥꯛꯀꯤ ꯑꯄꯨꯟꯕ ꯁꯛꯇꯝ ꯀꯟꯒꯗꯧꯔꯤꯕꯅꯤ, ꯑꯩꯈꯣꯏꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯀꯗꯧꯔꯤꯕꯅꯤ, ꯂꯣꯏꯅꯅ ꯃꯅꯤꯄꯨꯔꯒꯤ ꯃꯤꯌꯥꯝꯅ ꯊꯦꯡꯅꯔꯤꯕ ꯈꯨꯗꯣꯡꯊꯤꯕ ꯀꯌꯥꯁꯤꯡꯁꯦ ꯃꯁꯤ ꯀꯟꯒꯗꯧꯔꯤꯕꯅꯤ꯫ ꯃꯅꯤꯄꯨꯔꯒꯤ ꯍꯧꯖꯤꯛ ꯊꯣꯛꯏꯕ ꯐꯤꯕꯝ ꯈꯨꯗꯣꯡ ꯌꯥꯝ ꯊꯤꯕ ꯑꯕꯁꯊꯥꯁꯦ ꯃꯁꯤ ꯀꯣꯛꯍꯟꯅꯕꯒꯤꯗꯃꯛꯇ ꯑꯊꯨꯕ ꯃꯇꯝꯒꯤ ꯃꯅꯨꯡꯗ ꯄꯣꯂꯤꯇꯤꯀꯦꯜ ꯗꯥꯏꯂꯣꯒ ꯇꯧꯅꯧ꯫ ꯀꯨꯀꯤ ꯂꯥꯜꯍꯧ ꯂꯨꯞ ꯀꯥꯡꯕꯨꯁꯤꯡ, ꯁꯨ ꯆꯠꯅꯔꯤꯕ ꯀꯥꯡꯕꯨꯁꯤꯡ, ꯃꯄꯥꯟꯗꯒꯤ ꯂꯥꯛꯄ ꯑꯗꯨꯒꯨꯝꯕ PDFꯀꯤ ꯀꯥꯡꯕꯨꯁꯤꯡ, ꯃꯌꯥꯝꯅ ꯍꯥꯏꯅꯔꯤꯕ ꯅꯥꯔꯀꯣ ꯆꯤꯟ, ꯑꯩꯈꯣꯏ ꯇꯦꯔꯣꯔꯤꯁ ꯀꯥꯡꯕꯨ, ꯃꯁꯤꯒ ꯑꯊꯨꯕ ꯃꯇꯝꯗ ꯑꯩꯈꯣꯏ ꯗꯥꯏꯂꯣꯒ ꯇꯧꯔꯒ ꯁꯣꯂꯨꯁꯟ ꯑꯃ ꯄꯨꯔꯛꯅꯕꯁꯤꯡꯁꯦ ꯃꯁꯤ ꯁ꯭ꯔꯤ ꯕꯤꯔꯦꯟ ꯔꯤꯖꯥꯏꯟ ꯇꯧꯕ ꯊꯦꯡꯃꯜꯂꯤ꯫ ꯂꯩꯕꯥꯛꯀꯤ ꯁꯥꯊꯤꯕ ꯐꯤꯕꯝꯁꯤ ꯍꯦꯟꯖꯜꯂꯛꯑꯀꯥꯟꯗ ꯇꯧꯕ ꯁꯤ ꯊꯦꯡꯃꯜꯂꯤ꯫ ꯑꯗꯨꯒꯤ ꯃꯊꯛꯇ ꯃꯥꯕꯨ ꯊꯥ 6 ꯑꯃꯨꯛ ꯃꯇꯝ ꯈꯔ ꯁꯁꯄꯦꯟ ꯇꯧꯗꯨꯅ ꯊꯝꯃꯀꯥꯟꯗ ꯑꯃꯨꯛ ꯍꯟꯖꯤꯜꯂꯛꯄ ꯌꯥꯔꯣꯏ꯫ ꯃꯗꯨꯅ ꯍꯦꯟꯅ ꯏꯁꯨ ꯑꯣꯏꯒꯅꯤ꯫ ꯑꯗꯨꯒ ꯂꯣꯏꯅꯅ ꯑꯇꯣꯞꯄ ꯑꯃꯨꯛ ꯃꯣꯏ ꯃꯁꯦꯟ ꯃꯔꯛꯇ ꯂꯤꯗꯔꯁꯤꯞ ꯑꯃꯨꯛ ꯆꯦꯟꯖ ꯇꯧꯔꯛꯄ, ꯁꯤꯅ ꯃꯤꯌꯥꯝꯗ ꯍꯦꯟꯅ ꯍꯦꯟꯅ ꯑꯃꯨꯛꯀ ꯃꯣꯏ ꯃꯁꯦꯟ ꯃꯔꯛꯇ ꯍꯦꯟꯅ ꯑꯩꯈꯣꯏ ꯆꯌꯦꯠꯅꯕ, ꯃꯣꯏ ꯃꯁꯦꯟꯒꯤ ꯂꯥꯟ ꯁꯤ ꯍꯦꯟꯅ ꯍꯦꯟꯅ ꯁꯨꯝ ꯍꯦꯟꯖꯜꯂꯛꯀꯅꯤ꯫ ꯃꯔꯝ ꯑꯗꯨꯅ ꯑꯊꯨꯕ ꯃꯇꯝꯒꯤ ꯃꯅꯨꯡꯗ ꯐ꯭ꯔꯦꯁ ꯃꯦꯟꯗꯦꯠ ꯇꯧꯅꯕꯒꯤ ꯑꯩꯈꯣꯏ ꯀꯝꯃꯨꯅꯤꯁ ꯄꯥꯔꯇꯤꯅ ꯗꯤꯃꯥꯟ ꯇꯧꯔꯤ꯫